ꯃꯤꯒꯤ ꯉꯥꯛꯇ ꯂꯥꯏꯟꯁꯦ ꯂꯦꯞꯄꯤ, ꯂꯥꯏ ꯈꯨꯔꯨꯝꯅꯕꯒꯤ ꯐꯅ ꯌꯥꯝꯃꯤ꯫ ꯃꯤꯗꯤ ꯂꯥꯏꯟꯁꯦ꯫ ꯍꯦꯜꯂꯣ ꯃꯌꯥꯝ, ꯉꯁꯤ 2025ꯀꯤ ꯑꯣꯛꯇꯣꯕꯔꯒꯤ ꯗꯦꯠ 26, ꯁꯟꯗꯦ ꯅꯨꯃꯤꯠ, ꯎꯃꯪ ꯂꯥꯏ, ꯁꯤꯕ ꯆꯤꯡ ꯂꯥꯏ ꯈꯨꯔꯨꯝꯕ ꯉꯁꯤ꯫ ꯑꯗꯨꯒ ꯂꯥꯏ ꯈꯨꯔꯨꯝꯕ ꯂꯣꯏꯅꯅ ꯁꯨꯅꯥꯏ MCD college ꯃꯅꯥꯛꯀꯤ ꯄꯥꯔꯛꯇꯨꯗꯁꯨ ꯀꯣꯏꯔꯛꯁꯤ, ꯑꯗꯨꯒ ꯄꯥꯔꯛꯇꯨꯒꯤ ꯐꯖꯕ ꯀꯌꯥꯗꯨꯁꯨ ꯌꯦꯡꯃꯤꯟꯅꯁꯤ꯫ ꯂꯥꯛꯑꯣ ꯆꯠꯁꯤ꯫ ꯃꯌꯥꯝ, ꯍꯧꯖꯤꯛ ꯑꯩꯒ ꯁꯤꯕ ꯆꯤꯡꯗ ꯀꯥꯔꯨꯔꯁꯤ꯫ ꯁꯤꯕ ꯆꯤꯡꯗ ꯀꯥꯕꯒꯤ ꯂꯝꯕꯤꯁꯤ ꯑꯩꯈꯣꯏ ꯆꯠꯂꯤ, MCD college ꯃꯅꯥꯛꯀꯤ ꯂꯝꯕꯤꯁꯤꯗ ꯍꯧꯖꯤꯛ ꯀꯟꯅ ꯆꯠꯂꯤ꯫ ꯃꯤ ꯀꯌꯥꯝ ꯇꯤꯜꯂꯤ ꯍꯥꯏꯕꯁꯤ ꯌꯦꯡꯕꯤꯌꯨ꯫ ꯃꯤꯅ ꯐꯖꯅ ꯇꯤꯜꯂꯤꯌꯦ꯫ ꯁꯤꯕ ꯆꯤꯡ ꯕ꯭ꯂꯣꯛ꯫ ꯂꯥꯞꯅꯗꯤ ꯃꯤ ꯌꯥꯝꯅ ꯎꯔꯦ꯫ ꯃꯤ ꯌꯥꯝ ꯂꯥꯛ ꯃꯥꯜꯂꯦ꯫ ꯃꯤꯒ ꯌꯥꯝ ꯇꯤꯜꯂꯝꯃꯤꯅꯦ ꯁꯤꯗꯤ꯫ ꯗꯨꯀꯥꯟꯒꯤ ꯑꯥꯏꯁ ꯀ꯭ꯔꯤꯝ ꯌꯣꯟꯕ ꯌꯥꯝ, ꯄꯣꯠ ꯆꯩꯒ ꯐꯖꯅ ꯌꯣꯟꯅꯔꯝꯃꯤꯌꯦ꯫ ꯒꯣꯂꯥ ꯌꯣꯟꯕꯅ ꯄꯩꯔꯖꯥꯠꯅꯤ꯫ ꯍꯧꯖꯤꯛ ꯁꯤꯕ ꯆꯤꯡ ꯀꯥꯈꯠꯂꯦ ꯈꯔ ꯈꯔ ꯇꯧꯅ꯫ ꯗꯨꯀꯥꯟꯗ ꯑꯥꯗ ꯍꯣꯇꯦꯜ ꯀꯩꯅꯣ ꯃꯌꯥꯝ ꯐꯝꯃꯝꯃꯤꯅꯦ꯫ ꯃꯩꯇꯩꯒꯤ ꯂꯥꯏ, ꯍꯤꯟꯗꯨꯒꯤ ꯂꯥꯏꯒꯤ ꯐꯣꯇꯣ, ꯋꯥꯔꯤ, ꯂꯥꯏꯔꯤꯛ ꯃꯌꯥꯝ ꯃꯣꯏꯁꯦ ꯌꯣꯜꯂꯤ꯫ ꯂꯥꯏꯒꯤ ꯐꯣꯇꯣ, ꯂꯥꯏꯔꯤꯛ ꯀꯩꯀꯥꯒꯤ ꯃꯌꯥꯝ ꯃꯣꯏ ꯌꯣꯜꯂꯦ꯫ ꯌꯦꯡꯉꯨꯗ ꯃꯤ ꯈꯨꯇꯤꯟꯁꯤꯗꯤ ꯍꯧꯒꯠꯄꯇ ꯉꯥꯏꯔꯤ ꯁꯤꯗꯤ꯫ ꯍꯧꯒꯠꯄꯇ ꯉꯥꯏꯔꯤ, ꯃꯤ ꯇꯤꯜꯂꯝꯃꯤꯅꯦ ꯐꯖꯅ꯫ ꯑꯣ, ꯍꯧꯖꯤꯛ ꯂꯥꯏ ꯈꯨꯔꯨꯝ ꯀꯥꯔꯨꯔꯁꯤ꯫ ꯒꯥꯔꯤꯒꯁꯨ ꯈꯟꯅꯔꯝꯃꯤꯅꯦ꯫ ꯑꯩ ꯚꯤꯗꯤꯑꯣ ꯅꯝꯃꯤꯕ꯫ ꯍꯟꯗꯛꯀꯤ 2025ꯀꯤ ꯁꯤꯕ ꯆꯤꯡ ꯈꯔ ꯅꯨꯡꯉꯥꯏꯒꯅꯤꯕ꯫ ꯌꯧꯗꯣꯔꯦ ꯂꯥꯏ ꯈꯨꯔꯨꯝꯕ꯫ ꯑꯩꯒ ꯄꯨꯟꯅ ꯂꯥꯏ ꯈꯨꯔꯨꯝꯃꯤꯟꯅꯁꯤꯀꯣ ꯃꯌꯥꯝ꯫ ꯃꯤ ꯐꯖꯅ ꯇꯤꯜꯂꯝꯃꯤ꯫ ꯂꯥꯏ ꯈꯨꯔꯨꯝꯐꯝꯗ ꯀꯥꯈꯠꯂꯦ꯫ ꯑꯁ, ꯌꯥꯝ ꯐꯖꯔꯝꯃꯤ ꯁꯤꯗ꯫ ꯀꯤꯔꯇꯣꯟꯒ ꯁꯛꯂꯤ ꯏꯃꯥꯁꯤꯡꯅ꯫ ꯀꯤꯔꯇꯣꯟꯒ ꯁꯛꯅꯗꯅ꯫ ꯑꯁ, ꯌꯥꯝꯅ ꯅꯨꯡꯉꯥꯏꯔꯤ ꯁꯤꯗꯤ꯫ ꯋꯥ, ꯃꯤꯒꯗꯤ ꯐꯖꯅ ꯇꯤꯜꯂꯤꯌꯦ꯫ ꯃꯈꯥꯗꯁꯨ ꯃꯤꯒꯗ ꯄꯩꯔꯦ꯫ ꯃꯤꯒ ꯂꯥꯏꯟꯒ ꯂꯦꯞꯅꯔꯤ ꯃꯌꯥꯝ꯫ ꯏꯃꯥ ꯀꯤꯔꯇꯣꯟ ꯑꯝꯇ ꯁꯛꯆꯔꯦ꯫ ꯃꯤ ꯃꯌꯥꯝ ꯑꯃ ꯄꯩꯔꯦ꯫ ꯋꯥ ꯉꯥꯡꯕ ꯍꯩꯇ꯭ꯔꯦ ꯈꯔ꯫ ꯍꯔꯥꯎꯏꯅꯦꯀꯣ꯫ ꯑꯗꯨ ꯁꯤꯕ ꯆꯤꯡ ꯃꯟꯗꯤꯔ꯫ ꯃꯦꯟ ꯑꯣꯏꯕ ꯃꯟꯗꯤꯔ, ꯁꯤꯕ ꯆꯤꯡ ꯃꯟꯗꯤꯔ꯫ ꯃꯤ, ꯅꯨꯡꯁꯥ ꯁꯥꯃꯟꯗ ꯃꯤ ꯐꯤꯒ ꯇꯨꯞꯅꯩ, ꯑꯗꯨ ꯃꯤꯒ ꯐꯖꯅ ꯇꯤꯜꯂꯤꯖꯥꯠꯅꯤ꯫ ꯅꯨꯄꯤ ꯉꯥꯛꯇ ꯂꯥꯏꯟꯗ ꯂꯩꯕ ꯂꯥꯏ ꯈꯨꯔꯨꯝꯅꯕꯒꯤ ꯐꯅ ꯌꯥꯝꯃꯤ꯫ ꯌꯥꯝ ꯁꯥꯏ ꯅꯨꯡꯁꯥꯁꯦ꯫ ꯀꯨꯏꯔꯦ ꯂꯥꯏꯟ ꯂꯦꯞꯄꯤꯁꯦ꯫ ꯃꯤ ꯌꯥꯝꯃꯟꯗꯅ ꯇꯞ ꯇꯞꯅ ꯆꯪꯅꯔꯤ ꯂꯥꯏ ꯈꯨꯔꯨꯝꯕ꯫ ꯃꯣꯏꯒꯤ ꯇꯣꯔꯅ ꯌꯦꯡꯉꯨ꯫ ꯉꯁꯤ ꯉꯁꯤ ꯃꯤ ꯂꯥꯏꯟ ꯉꯥꯛꯇ ꯂꯦꯞꯅꯔꯤ꯫ ꯂꯩꯍꯥꯎ ꯂꯥꯏꯄꯣꯛ ꯆꯤꯡ, ꯁꯤꯕ ꯆꯤꯡꯒꯤ ꯃꯤꯗ ꯈꯨꯔꯨꯝꯂꯤ, ꯃꯤ ꯃꯌꯥꯝꯁꯤꯡꯅ ꯈꯨꯔꯨꯝꯂꯤꯕꯁꯦ ꯀꯔꯤꯕꯨ ꯅꯤꯔꯤꯕ ꯈꯪꯗꯦ꯫ ꯑꯩꯗꯤ ꯑꯁꯤꯅ ꯏꯃꯥ ꯁꯦ ꯃꯤ ꯃꯌꯥꯝꯁꯦ ꯂꯥꯏ ꯈꯨꯔꯨꯝꯅꯔꯤ꯫ ꯍꯧꯖꯤꯛ ꯃꯈꯥꯗ ꯌꯦꯡꯂꯨꯁꯦ꯫ ꯃꯤ ꯀꯌꯥꯝ ꯇꯤꯜꯂꯤ ꯌꯦꯡꯉꯨꯁꯦ꯫ ꯃꯈꯥꯗꯤ ꯐꯖꯗ꯭ꯔꯥ? ꯃꯈꯥꯗ ꯌꯦꯡꯊꯕꯗ ꯃꯊꯛꯇꯒꯤ ꯃꯤ ꯀꯥꯞꯄꯤ꯫ ꯌꯦꯡꯉꯨ ꯀꯌꯥꯝ ꯐꯖꯩ ꯁꯤꯗꯒ ꯃꯤꯒ ꯇꯤꯜꯂ ꯃꯈꯥꯗ ꯀꯌꯥꯝ ꯐꯖꯒꯦ ꯌꯦꯡꯉꯨ꯫ ꯌꯥꯏ, ꯍꯧꯖꯤꯛ ꯑꯩ ꯀꯨꯝꯊꯔꯦ꯫ ꯍꯧꯖꯤꯛ ꯁꯨꯅꯥꯏꯃꯅꯤ MCD ꯃꯅꯥꯛꯀꯤ ꯁꯨꯅꯥꯏ ꯄꯥꯔꯛꯇꯨ ꯆꯪꯉꯨꯔꯁꯤ ꯑꯩꯒ ꯂꯣꯏꯅꯅ꯫ ꯍꯧꯖꯤꯛꯁꯦ ꯄꯥꯔꯛꯁꯦ ꯆꯪꯉꯨꯔꯁꯤ ꯑꯩꯒ꯫ ꯁꯨꯅꯥꯏ ꯄꯥꯔꯛꯁꯤ ꯀꯌꯥ ꯐꯖꯕ, ꯃꯤ ꯀꯌꯥꯝ ꯇꯤꯟꯕ, ꯁꯤ ꯃꯥꯏ ꯐꯖ ꯐꯖꯕ ꯎꯄꯥꯜ ꯋꯥꯄꯥꯜ, ꯁꯥꯟꯅꯐꯝ, ꯑꯉꯥꯡꯁꯤꯡꯅ ꯁꯥꯟꯅꯐꯝꯒ ꯌꯦꯡꯃꯤꯔꯁꯤ ꯂꯥꯎ꯫ ꯎꯄꯥꯝꯕꯤꯅ ꯐꯖꯔꯤꯕ, ꯃꯤꯅ ꯑꯃ ꯇꯤꯜꯂꯤꯕ ꯃꯊꯛꯇ꯫ ꯁꯥꯗꯤ ꯁꯥꯏꯍꯦ ꯉꯁꯤ꯫ ꯄꯥꯔꯛꯁꯤꯒꯤ ꯐꯖꯕ ꯃꯌꯥꯝ ꯃꯤ ꯇꯤꯜꯂꯤꯁꯦ ꯌꯦꯡꯉꯣ꯫ ꯁꯦ ꯃꯊꯛꯇ꯫ ꯑꯗꯨ ꯐꯖꯗ꯭ꯔꯥ ꯌꯦꯡꯉꯨ꯫ ꯑꯗꯣ ꯑꯩꯈꯣꯏ ꯂꯤꯟꯊꯣꯏ ꯃꯅꯨꯡ ꯆꯪꯉꯦ ꯍꯥꯏꯕꯅ ꯐꯖꯒꯅꯤ꯫ ꯂꯥꯏ ꯈꯨꯔꯨꯝ ꯂꯦꯞꯀꯅꯤ꯫ ꯄꯣꯊꯥꯅꯗꯦ, ꯁꯥꯕꯒꯤ ꯄꯣꯊꯥꯅꯗꯦ꯫ ꯃꯤꯗꯤ ꯇꯤꯜꯂꯦꯍꯦ ꯐꯖꯅ꯫ ꯁꯥꯈ꯭ꯔꯦ ꯅꯨꯡꯁꯥꯅ ꯑꯃ꯫ ꯀꯔꯤꯅꯣ ꯈꯪꯗꯦ꯫ ꯑꯗꯨ ꯍꯧꯖꯤꯛ ꯑꯉꯥꯡꯁꯤꯡ ꯁꯥꯟꯅꯔꯤꯁꯦ ꯌꯦꯡꯉꯨ, ꯀꯌꯥꯝ ꯐꯖꯔꯦ꯫ ꯅꯥꯟꯊꯕꯤꯒ ꯁꯥꯟꯅꯗꯅ, ꯍꯩꯕ꯭ꯔꯥꯡ ꯇꯣꯟꯒ ꯁꯥꯟꯅꯗꯅ, ꯖꯥꯟꯕꯤꯒ ꯁꯥꯟꯅꯩ, ꯌꯥꯝ ꯅꯨꯡꯉꯥꯏꯔꯝꯒꯅꯤ꯫ ꯅꯥꯟꯊꯕꯤꯒ ꯁꯥꯟꯅꯔꯤ꯫ ꯑꯩꯁꯨ ꯁꯥꯟꯅꯅꯤꯡꯉꯤ ꯀꯩꯅꯣ꯫ ꯌꯥꯝ ꯅꯨꯡꯉꯥꯏꯔꯤ ꯄꯨꯟꯁꯤ꯫ ꯅꯣꯏ ꯃꯊꯛꯂꯣꯝꯗ ꯑꯃꯨꯛ ꯌꯦꯡꯉꯨꯁꯤ ꯂꯥꯎ꯫ ꯍꯧꯖꯤꯛ ꯃꯊꯛꯇ ꯀꯥꯈꯠꯂꯨꯔꯁꯦ꯫ ꯌꯦꯡꯉꯨꯔꯁꯤ, ꯃꯊꯛꯇ ꯌꯦꯡꯉꯨ, ꯃꯈꯥꯗ ꯌꯦꯡꯊꯔꯁꯤ꯫ ꯀꯌꯥꯝ ꯐꯖꯩ ꯑꯩꯗꯣ꯫ ꯁꯨꯅꯥꯏ ꯄꯥꯔꯛ ꯐꯖꯕꯅꯤꯌꯦ꯫ ꯑꯩꯈꯣꯏ ꯁꯨꯅꯥꯏ ꯑꯦꯔꯤꯌꯥꯁꯤꯒ ꯑꯁꯤꯅ ꯈ꯭ꯋꯥꯏꯗꯒꯤ ꯌꯥꯝ ꯐꯖꯕꯅꯤ ꯁꯨꯅꯥꯏ ꯄꯥꯔꯛꯁꯤꯅ꯫ ꯃꯐꯝꯁꯤ ꯌꯥꯝ ꯐꯖꯩ꯫ ꯍꯧꯖꯤꯛ ꯃꯈꯥꯗꯁꯨ ꯌꯦꯡꯊꯕ ꯀꯌꯥꯝ ꯐꯖꯩ ꯌꯦꯡꯉꯨꯁꯦ ꯃꯈꯥꯗ꯫ ꯃꯈꯥꯗ ꯌꯦꯡꯊꯕꯗ ꯀꯃꯥꯏꯅ ꯇꯧꯏ ꯃꯌꯥꯝ? ꯐꯖꯕ꯭ꯔꯥ? ꯐꯖꯕ ꯍꯧꯔꯦ꯫ ꯌꯥꯝ ꯐꯖꯕꯅꯤ꯫ ꯃꯃꯥꯡꯗ ꯑꯃꯨꯛ ꯆꯠꯁꯤ, ꯌꯦꯡꯁꯤ ꯂꯥꯎ꯫ ꯃꯊꯛꯂꯣꯝꯗꯒꯤ ꯌꯦꯡꯉꯨꯗ ꯃꯤ ꯃꯌꯥꯝ ꯃꯊꯛꯇꯗꯨ꯫ ꯁꯣꯝꯗꯁꯨ ꯃꯤ ꯃꯌꯥꯝ, ꯃꯤ ꯇꯤꯜꯂꯦ꯫ ꯑꯗꯨ ꯃꯤ ꯈꯨꯇꯤꯟꯁꯦ ꯌꯦꯡꯉꯨꯁꯦ꯫ ꯃꯤ ꯌꯥꯝꯕꯅꯤ꯫ ꯃꯊꯛꯀꯤ ꯎꯄꯥꯝꯕꯤꯒꯤ ꯚ꯭ꯌꯨꯒꯁꯦ ꯌꯦꯡꯉꯨꯁꯤ, ꯀꯌꯥꯝ ꯐꯖꯔꯤꯅꯤ꯫ ꯎꯄꯥꯝꯕꯤ ꯏꯇꯨꯝ ꯇꯨꯝꯃꯗ꯫ ꯁꯣꯝꯒꯤꯁꯤ ꯌꯦꯡꯉꯨ ꯃꯊꯛ꯫ ꯐꯖꯗ꯭ꯔꯥ? ꯀꯌꯥꯝ ꯐꯖꯩ ꯌꯦꯡꯉꯨꯅꯦ꯫ ꯑꯩꯗꯤ ꯌꯥꯝ ꯇꯣꯏꯅꯗꯤ ꯀꯣꯏꯗꯦꯗ꯫ ꯃꯤ ꯃꯌꯥꯝꯁꯦ ꯁꯤ ꯄꯥꯔꯛꯁꯤ ꯃꯌꯥꯝ ꯀꯣꯏꯕ, ꯑꯩꯗꯤ ꯌꯥꯝ ꯇꯣꯏꯅ ꯆꯠꯇꯦ꯫ ꯍꯧꯖꯤꯛꯇꯤ ꯒꯦꯠꯂꯣꯝꯗ ꯑꯃꯨꯛ ꯆꯠꯂꯨꯔꯁꯤ, ꯊꯣꯛꯂꯝꯗꯥꯏ ꯂꯝꯕꯤ ꯑꯃ꯫ ꯁꯦ, ꯐꯖꯕꯅꯤ ꯌꯦꯡꯉꯨ꯫ ꯃꯈꯥꯗ ꯍꯧꯖꯤꯛ ꯀꯨꯝꯊꯔꯛꯄꯗꯒꯤ ꯊꯣꯛꯇꯣꯔꯦ ꯃꯄꯥꯟꯗ ꯑꯃꯨꯛ꯫ ꯃꯈꯥꯗ ꯚ꯭ꯌꯨꯁꯦ꯫ ꯃꯐꯝꯁꯦ ꯀꯝꯗꯧꯒꯦ ꯌꯦꯡꯉꯣ꯫ ꯅꯨꯡꯁꯥ ꯌꯥꯝ ꯁꯥꯏꯅꯦ꯫ ꯃꯊꯛꯀꯤ ꯌꯦꯡꯉꯨꯁꯦ꯫ ꯃꯌꯥꯝꯗꯣ ꯑꯩ ꯁꯤ ꯕ꯭ꯂꯣꯛꯁꯦꯀꯣ, ꯁꯤꯕ ꯆꯤꯡꯒꯤ ꯐꯥꯔꯁ ꯕ꯭ꯂꯣꯛꯅꯤꯕ, ꯍꯥꯏꯗꯤ ꯆꯦꯅꯦꯜ ꯑꯁꯤꯒꯤ ꯑꯣꯏꯅ ꯐꯥꯔꯁ ꯕ꯭ꯂꯣꯛꯅꯤꯕ꯫ ꯑꯗꯣ ꯃꯌꯥꯝꯅꯁꯨ ꯑꯩꯒꯤ ꯆꯦꯅꯦꯜꯁꯤ ꯃꯌꯥꯝꯅꯁꯨꯅ ꯂꯥꯏꯛ, ꯀꯣꯃꯦꯟ, ꯁꯤꯌꯔ, ꯁꯕꯁꯀ꯭ꯔꯥꯏꯕ ꯇꯧꯕꯤꯌꯨ꯫ ꯑꯗꯣ ꯑꯩ ꯆꯦꯅꯦꯜꯁꯤꯒꯤ ꯑꯣꯏꯅ ꯐꯥꯔꯁ ꯕ꯭ꯂꯣꯛꯅꯤ, ꯁꯤꯕ ꯆꯤꯡ ꯀꯥꯕꯩ, ꯁꯤꯕ ꯆꯤꯡ ꯕ꯭ꯂꯣꯛꯅꯤꯕ꯫ ꯑꯗꯨꯝ ꯃꯌꯥꯝꯅ ꯁꯤꯌꯔꯁꯨ ꯇꯧꯕꯤꯌꯨꯀꯣ, ꯁꯞꯄꯣꯔꯠ ꯇꯧꯕꯤꯌꯨ꯫ ꯑꯗꯣ ꯉꯁꯤꯗꯤ ꯕꯥꯏ ꯕꯥꯏ꯫